ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯄꯤꯖꯔꯤ꯫ ꯅꯨꯃꯤꯠ 5ꯅꯤ ꯆꯨꯞꯅ ꯆꯠꯊꯒꯗꯕ ꯌꯥꯎꯁꯪ ꯀꯨꯝꯍꯩ ꯉꯁꯤꯗꯒꯤ ꯍꯧꯈ꯭ꯔꯦ꯫ ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯡꯊꯣꯛꯄꯁꯨ ꯍꯧꯅꯈ꯭ꯔꯦ꯫ ꯑꯃꯗꯤ ꯑꯝꯖꯨꯒꯤ ꯁ꯭ꯄꯣꯔꯠꯁ ꯃꯤꯠꯇ ꯉꯁꯤ ꯐꯥꯎꯕꯗ ISTVꯅ ꯒꯣꯜ ꯅꯤꯄꯥꯜ, ꯁꯤꯜꯚꯔ ꯑꯍꯨꯝ, ꯕ꯭ꯔꯣꯟꯖ ꯑꯍꯨꯝ ꯐꯪꯗꯨꯅ ꯈ꯭ꯋꯥꯏꯗꯒꯤ ꯌꯥꯝꯅ ꯃꯦꯗꯜ ꯐꯪꯗꯨꯅ ꯃꯥꯡꯖꯤꯟ ꯊꯥꯗꯨꯅ ꯆꯠꯂꯤ꯫ ꯍꯧꯖꯤꯛ ꯃꯄꯨꯡ ꯑꯣꯏꯕ ꯄꯥꯎ ꯁꯟꯗꯣꯛꯅ ꯄꯤꯖꯔꯤ꯫ ꯅꯨꯃꯤꯠ 5ꯅꯤ ꯆꯨꯞꯅ ꯆꯠꯊꯒꯗꯕ ꯌꯥꯎꯁꯪ ꯀꯨꯝꯍꯩ ꯉꯁꯤꯗꯒꯤ ꯍꯧꯈ꯭ꯔꯦ꯫ ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯡꯊꯣꯛꯄꯁꯨ ꯍꯧꯅꯈ꯭ꯔꯦ꯫ ꯍꯥꯟꯅ ꯌꯥꯎꯁꯪ ꯀꯨꯝꯍꯩꯗ ꯂꯝꯕꯤꯗ ꯁꯦꯜ ꯈꯥꯏꯕ, ꯑꯕꯦꯔ ꯇꯩꯅꯕ ꯑꯃꯗꯤ ꯇꯣꯉꯥꯟ ꯇꯣꯉꯥꯟꯕ ꯃꯈꯜꯒꯤ ꯃꯑꯣꯡꯗ ꯍꯔꯥꯎ ꯇꯌꯥꯝꯕ ꯐꯣꯡꯗꯣꯛꯅꯗꯨꯅ ꯂꯥꯛꯈꯤꯕ ꯌꯥꯎꯁꯪ ꯀꯨꯝꯍꯩ ꯍꯟꯊꯅꯕꯅꯤ ꯍꯥꯏꯗꯨꯅ ꯆꯍꯤ ꯈꯔꯒꯤ ꯃꯃꯥꯡꯗꯒꯤ ꯌꯥꯎꯁꯪ ꯁ꯭ꯄꯣꯔꯠꯁ ꯄꯥꯡꯊꯣꯛꯇꯨꯅ ꯂꯥꯛꯅꯔꯤ꯫ ꯑꯃꯔꯣꯝꯗ, ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯡꯊꯣꯛꯅꯕꯒꯤꯗꯃꯛꯇ ꯀꯪꯂꯥꯗꯒꯤ ꯃꯥꯏꯀꯩ ꯀꯌꯥꯗꯒꯤ ꯉꯁꯤ ꯃꯩ ꯂꯧꯕ ꯂꯥꯛꯅꯈꯤ꯫ ꯃꯁꯤꯅ ꯃꯔꯝ ꯑꯣꯏꯗꯨꯅ ꯂꯝꯕꯤ ꯆꯠꯊꯣꯛ ꯆꯠꯁꯤꯟꯗ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯟꯈꯤ꯫ ꯍꯧꯖꯤꯛꯇꯤ ꯍꯥꯟꯅ ꯌꯥꯎꯁꯪꯒꯤ ꯂꯩꯖꯔꯤꯕ ꯀꯨꯝꯍꯩꯒꯤ ꯃꯊꯛꯇ ꯌꯥꯎꯁꯪ ꯁ꯭ꯄꯣꯔꯠꯁ ꯑꯁꯤꯅ ꯑꯅꯧꯕ ꯀꯨꯝꯍꯩ ꯑꯃ ꯑꯃꯨꯛ ꯍꯥꯞꯆꯤꯟꯗꯨꯅ ꯌꯥꯎꯁꯪ ꯀꯨꯝꯍꯩ ꯑꯁꯤ ꯍꯟꯊꯕꯒꯤ ꯃꯍꯨꯠꯇ ꯍꯥꯟꯅꯗꯒꯤ ꯍꯦꯟꯅ ꯆꯥꯎꯊꯣꯔꯛꯂꯤ꯫ ꯌꯥꯎꯁꯪ ꯁ꯭ꯄꯣꯔꯠꯁ ꯍꯧꯗꯣꯛꯄꯒꯤ ꯊꯧꯔꯝꯗ ꯑꯉꯥꯡ ꯅꯨꯄꯥ ꯃꯆꯥ, ꯅꯨꯄꯤ ꯃꯆꯥ ꯑꯃꯗꯤ ꯂꯩꯁꯥꯕꯤ ꯄꯥꯈꯪꯗꯒꯤ ꯍꯦꯟꯗꯣꯛꯇꯨꯅ ꯃꯧ ꯐꯥꯎꯕꯅ ꯊꯥꯕꯜ ꯆꯣꯡꯕ, ꯃꯥꯔꯆ ꯄꯥꯁ ꯆꯠꯄꯅꯆꯤꯡꯕꯒꯤ ꯊꯧꯔꯝ ꯐꯥꯎꯕ ꯌꯥꯎꯈꯠꯅꯔꯛꯂꯤ꯫ ꯌꯥꯎꯁꯪ ꯁ꯭ꯄꯣꯔꯠꯁꯀꯤ ꯃꯤꯡꯗ ꯂꯩꯀꯥꯏ ꯂꯩꯀꯥꯏꯗ ꯃꯧꯁꯤꯡꯒꯤ ꯇꯣꯉꯥꯟ ꯇꯣꯉꯥꯟꯕ ꯑꯦꯟꯇꯔꯇꯦꯟꯃꯦꯟꯠ ꯄ꯭ꯔꯣꯒ꯭ꯔꯥꯝ ꯀꯌꯥ ꯍꯥꯞꯆꯤꯟꯕꯒ ꯂꯣꯏꯅꯅ ꯃꯧꯁꯤꯡꯅ ꯏꯁꯩ ꯊꯥꯔꯒ ꯖꯒꯣꯏ ꯁꯥꯕꯒꯤ ꯊꯕꯛ ꯐꯥꯎꯕ ꯆꯠꯊꯅꯔꯛꯂꯤ꯫ ꯑꯃꯔꯣꯝꯗ, ꯌꯥꯎꯁꯪ ꯀꯨꯝꯍꯩ ꯑꯁꯤꯗ ꯄꯥꯝꯗꯕ ꯊꯧꯗꯣꯛ ꯊꯣꯛꯇꯅꯕ ꯑꯥꯏꯟꯒꯤ ꯋꯥꯡꯃꯗ ꯒꯥꯔꯤ ꯊꯧꯕꯁꯤꯡ ꯄꯨꯂꯤꯁ ꯑꯃꯗꯤ ꯇ꯭ꯔꯥꯐꯤꯛ ꯄꯨꯂꯤꯁꯅ ꯐꯥꯒꯠꯇꯨꯅ ꯐꯥꯏꯟ ꯊꯤꯍꯟꯕꯒꯤ ꯊꯕꯛ ꯆꯠꯊꯔꯤ꯫ ꯑꯃꯔꯣꯝꯗ, ꯌꯥꯎꯁꯪ ꯀꯨꯝꯍꯩ ꯑꯁꯤꯒꯤꯗꯃꯛꯇ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯈ꯭ꯋꯥꯏꯔꯝꯕꯟ ꯀꯩꯊꯦꯜꯗ ꯄꯣꯠ ꯆꯩ ꯂꯩꯕ ꯂꯥꯛꯅꯔꯤ꯫ ꯃꯁꯤꯅ ꯃꯔꯝ ꯑꯣꯏꯗꯨꯅ ꯏꯝꯐꯥꯜ ꯁꯤꯇꯤꯒꯤ ꯑꯀꯣꯏꯕꯗ ꯒꯥꯔꯤ ꯊꯝꯐꯝ ꯂꯩꯇꯕꯒꯤ ꯑꯋꯥꯕ ꯈꯨꯗꯣꯡꯆꯥꯗꯕ ꯀꯌꯥ ꯃꯤꯑꯣꯏ ꯀꯌꯥꯅ ꯊꯦꯡꯅꯔꯤ꯫ ꯄꯣꯠ ꯆꯩ ꯂꯩꯕ ꯂꯥꯛꯂꯤꯕ ꯃꯤꯌꯥꯝꯕꯨ ꯑꯁꯣꯏ ꯑꯉꯥꯝ ꯌꯥꯎꯗꯅꯕ ꯄꯨꯂꯤꯁꯅ ꯉꯥꯛ ꯁꯦꯟꯕꯒꯤ ꯊꯕꯛ ꯂꯧꯈꯠꯈꯤ꯫ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯅ ꯁꯤꯟꯗꯨꯅ ꯉꯔꯥꯡꯗꯒꯤ ꯍꯧꯅ ꯆꯠꯊꯔꯤꯕ ꯑꯝꯖꯨꯒꯤ ꯁ꯭ꯄꯣꯔꯠꯁ ꯃꯤꯠꯇ ꯉꯁꯤ ꯐꯥꯎꯕꯗ ISTVꯅ ꯒꯣꯜ ꯅꯤꯄꯥꯜ, ꯁꯤꯜꯚꯔ ꯑꯍꯨꯝ, ꯕ꯭ꯔꯣꯟꯖ ꯑꯍꯨꯝ ꯐꯪꯗꯨꯅ ꯈ꯭ꯋꯥꯏꯗꯒꯤ ꯌꯥꯝꯅ ꯃꯦꯗꯜ ꯐꯪꯗꯨꯅ ꯃꯥꯡꯖꯤꯟ ꯊꯥꯗꯨꯅ ꯆꯠꯂꯤ꯫ ISTVꯒꯤ ꯀꯨꯃꯥꯔꯖꯤꯅ ꯃꯤꯇꯔ 100ꯒꯤ ꯂꯝꯖꯦꯜꯗ ꯒꯣꯜ, ISTVꯒꯤ ꯑꯔꯨꯟꯅ ꯕ꯭ꯔꯣꯟꯖ ꯂꯧꯈ꯭ꯔꯦ꯫ ꯅꯨꯄꯤꯒꯤ ꯃꯤꯇꯔ 100ꯒꯤ ꯂꯝꯖꯦꯜꯗ ISTVꯒꯤ ꯔꯣꯁꯤꯃꯂꯥꯅ ꯒꯣꯜ ꯂꯧꯈ꯭ꯔꯦ꯫ ISTVꯒꯤ ꯔꯣꯁꯤꯃꯂꯥꯅ ꯁꯣꯠ ꯄꯨꯠꯇ ꯒꯣꯜ ꯂꯧꯈ꯭ꯔꯦ꯫ ISTVꯒꯤ ꯖꯌꯥꯂꯛꯁꯃꯤꯅ ꯁꯤꯜꯚꯔ ꯂꯧꯈ꯭ꯔꯦ꯫ ꯅꯨꯄꯤꯒꯤ ꯂꯣꯡ ꯖꯝꯞꯇ ISTVꯒꯤ ꯔꯣꯁꯤꯃꯂꯥꯅ ꯒꯣꯜ ꯂꯧꯈ꯭ꯔꯦ꯫ ISTVꯒꯤ ꯖꯌꯥꯂꯛꯁꯃꯤꯅ ꯕ꯭ꯔꯣꯟꯖ ꯐꯪꯈꯤ꯫ ꯅꯨꯄꯥꯒꯤꯗ ꯂꯣꯡ ꯖꯝꯞꯇ ISTVꯒꯤ ꯑꯔꯨꯟꯅ ꯒꯣꯜ ꯂꯧꯈ꯭ꯔꯦ꯫ ISTVꯒꯤ ꯀꯨꯃꯥꯔꯖꯤꯅ ꯕ꯭ꯔꯣꯟꯖ ꯐꯪꯈ꯭ꯔꯦ꯫ ꯅꯨꯄꯤꯒꯤ ꯋꯤꯃꯦꯟꯁ ꯗꯤꯁꯀꯁ ꯊ꯭ꯔꯣꯗ ISTVꯒꯤ ꯔꯣꯁꯤꯃꯂꯥꯅ ꯒꯣꯜ, ISTVꯒꯤ ꯖꯌꯥꯂꯛꯁꯃꯤꯅ ꯁꯤꯜꯚꯔ ꯂꯧꯈ꯭ꯔꯦ꯫ ꯃꯤꯇꯔ 400ꯒꯤ ꯅꯨꯄꯤꯒꯤ ꯂꯝꯖꯦꯜꯗ ISTVꯒꯤ ꯔꯣꯁꯤꯃꯂꯥꯅ ꯒꯣꯜ ꯑꯃꯗꯤ ISTVꯒꯤ ꯉꯥꯏꯅꯤꯀꯝ ꯀꯤꯞꯒꯦꯟꯅ ꯁꯤꯜꯚꯔ ꯂꯧꯈ꯭ꯔꯦ꯫ ꯅꯨꯄꯥꯒꯤ ꯃꯤꯇꯔ 400ꯒꯤ ꯂꯝꯖꯦꯜꯗ ISTVꯒꯤ ꯀꯨꯃꯥꯔꯖꯤꯅ ꯃꯤꯇꯔ 100ꯒꯤ ꯂꯝꯖꯦꯜꯗ ꯒꯣꯜ ꯂꯧꯈ꯭ꯔꯦ꯫ ꯍꯧꯖꯤꯛ ꯐꯥꯎꯕꯗ ISTV ꯅꯦꯠꯋꯥꯔꯛꯅ ꯒꯣꯜ ꯅꯤꯄꯥꯜ, ꯁꯤꯜꯚꯔ ꯑꯍꯨꯝ ꯑꯃꯗꯤ ꯕ꯭ꯔꯣꯟꯖ ꯑꯍꯨꯝ ꯂꯧꯈ꯭ꯔꯦ꯫ ꯍꯧꯖꯤꯛ ꯈꯨꯃꯟ ꯂꯝꯄꯥꯛ ꯃꯦꯟ ꯁ꯭ꯇꯦꯗꯤꯌꯝꯗ ꯆꯠꯊꯔꯤꯕ ꯁ꯭ꯄꯣꯔꯠꯁ ꯃꯤꯠ ꯑꯁꯤꯗ ꯇꯣꯉꯥꯟ ꯇꯣꯉꯥꯟꯕ ꯏꯚꯦꯟꯠꯁꯤꯡꯗ ꯑꯊꯣꯏ ꯑꯍꯦꯟ ꯇꯥꯟꯅꯔꯤ꯫ ꯄꯟꯕ ꯌꯥꯏ, ꯑꯝꯖꯨꯒꯤ ꯁ꯭ꯄꯣꯔꯠꯁ ꯃꯤꯠ ꯑꯁꯤ ISTVꯅ ꯇꯤꯝ ꯆꯦꯝꯄꯤꯌꯟ ꯑꯣꯏꯒꯅꯤ ꯍꯥꯏꯅ ꯅꯦꯠꯋꯥꯔꯛ ꯑꯁꯤꯒꯤ ꯁꯦꯀ꯭ꯔꯦꯇꯔꯤ KH ꯈꯣꯒꯦꯟꯗ꯭ꯔꯣꯅ ꯉꯔꯥꯡ ꯐꯣꯡꯗꯣꯛꯄ ꯂꯩꯈ꯭ꯔꯕꯅꯤ꯫ ꯌꯥꯎꯁꯪ ꯀꯨꯝꯍꯩꯒꯤ ꯅꯨꯃꯤꯠ ꯃꯁꯤꯡ ꯑꯁꯤ ꯇꯦꯟꯁꯤꯟꯕ ꯑꯃꯁꯨꯡ ꯇꯦꯟꯁꯤꯟꯗꯕ ꯑꯃꯗꯤ ꯆꯠꯊꯔꯤꯕ ꯀꯨꯝꯍꯩꯒꯤ ꯃꯑꯣꯡ ꯑꯁꯤꯗ ꯑꯄꯥꯝ ꯄꯥꯝꯗꯒꯤ ꯃꯇꯥꯡꯗ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯃꯤꯑꯣꯏꯁꯤꯡꯅ ꯃꯁꯥ ꯃꯁꯥꯒꯤ ꯃꯣꯠ ISTV ꯅ꯭ꯌꯨꯁꯇ ꯐꯣꯡꯗꯣꯔꯛꯂꯤ꯫ ꯃꯅꯤꯄꯨꯔꯒꯤ ꯈ꯭ꯋꯥꯏꯗꯒꯤ ꯆꯥꯎꯕ ꯅꯍꯥ ꯑꯍꯜ ꯈꯥꯛꯇꯅ ꯁꯔꯨꯛ ꯌꯥꯕ ꯌꯥꯎꯁꯪ ꯀꯨꯝꯍꯩꯅ ꯂꯥꯛꯄꯗ ꯂꯝꯗꯝ ꯑꯁꯤꯒꯤ ꯃꯤꯄꯨꯝ ꯈꯨꯗꯤꯡꯃꯛꯇ BJP Manipur ꯄ꯭ꯔꯗꯦꯁꯀꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯀꯨꯝꯍꯩ ꯑꯁꯤꯅ ꯂꯝꯗꯝ ꯑꯁꯤꯗ ꯏꯪ ꯇꯞꯄ, ꯅꯨꯡꯁꯤ ꯆꯥꯟꯅꯕ, ꯀꯥꯡꯂꯨꯞ ꯃꯁꯦꯜꯒꯤ ꯃꯔꯛꯇ ꯍꯦꯟꯅ ꯊꯥꯖꯅꯕ ꯄꯨꯔꯛꯄ ꯑꯣꯏꯔꯁꯅꯨ꯫ ꯆꯔꯥꯡꯅꯕ ꯊꯧꯗꯣꯛ ꯊꯣꯛꯈꯤꯕ ꯑꯗꯨ ꯆꯍꯤ ꯑꯁꯤꯗꯗꯤ ꯊꯣꯛꯇꯅꯕ ꯂꯩꯕꯥꯛ ꯃꯤꯌꯥꯝꯅ ꯏꯁꯣꯔꯒꯤ ꯃꯐꯝꯗ ꯊꯧꯅꯤꯕꯤꯌꯨ꯫ ꯌꯥꯎꯁꯪ ꯃꯅꯤꯄꯨꯔꯒꯤꯗꯤ ꯈ꯭ꯋꯥꯏꯗꯒꯤ ꯆꯥꯎꯕ ꯐꯦꯁꯇꯤꯚꯦꯜ, ꯃꯔꯨꯑꯣꯏꯅ ꯇꯝꯄꯥꯛꯀꯤ ꯏꯆꯤꯟ ꯏꯅꯥꯎ ꯍꯤꯟꯗꯨꯁꯤꯡꯅ ꯆꯠꯄ ꯐꯦꯁꯇꯤꯚꯦꯜ ꯑꯁꯤ ꯌꯥꯏꯐ ꯄꯥꯎꯖꯦꯜ ꯄꯤꯖꯔꯤ꯫ ꯑꯗꯨꯒ ꯂꯣꯏꯅꯅ ꯍꯟꯗꯛꯀꯤ ꯌꯥꯎꯁꯪꯁꯤꯅ ꯃꯅꯤꯄꯨꯔ ꯆꯤꯡ ꯑꯃꯁꯨꯡ ꯇꯝ ꯄꯨꯝꯅꯃꯛꯇ ꯅꯨꯡꯁꯤ ꯆꯥꯟꯅꯅꯕ ꯄꯤꯕ ꯐꯦꯁꯇꯤꯚꯦꯜ ꯑꯣꯏꯔꯁꯅꯨ꯫ ꯇꯥꯏꯝ ꯏꯁ ꯃꯅꯤ ꯑꯗꯨ ꯅꯠꯇ꯭ꯔꯦ, ꯑꯃꯨꯛꯀ ꯇꯥꯏꯝ ꯏꯁ ꯄ꯭ꯔꯤꯁꯁ ꯍꯥꯏꯈ꯭ꯔꯦ꯫ ꯑꯗꯨꯅ ꯇꯥꯏꯝꯁꯤ ꯑꯩꯈꯣꯏ ꯃꯅꯤꯄꯨꯔ ꯃꯆꯥ ꯃꯈꯩꯅ ꯇꯥꯏꯝ ꯁꯤꯖꯤꯟꯅꯕ ꯍꯩꯇ꯭ꯔꯕ, ꯆꯥꯎꯈꯠ ꯊꯧꯔꯥꯡꯒꯤ ꯂꯝꯕꯤꯗꯗꯤ ꯃꯤꯒꯤ ꯇꯨꯡ ꯇꯥꯟꯅꯕ ꯑꯣꯏꯔꯅꯤ꯫ ꯑꯗꯨꯒꯤ ꯃꯔꯝꯅ ꯑꯩꯈꯣꯏ ꯇꯥꯏꯝ ꯁꯤꯖꯤꯟꯅꯕ ꯍꯩꯕ ꯂꯩꯕꯥꯛ ꯑꯣꯏꯍꯟꯅꯤꯡꯏ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ For the first time in Manipur, MS Sophia Traders brings you Rail Star quality lubricants. Lubricants of all kinds of vehicles, hydraulic oil, gear oil, brake oil, axle oil, coolant, bearing grease, etc. Now available at Rail Star Building, Langthabal Lab, Imphal West, and at authorized dealers across state for a smooth drive. ꯖꯣꯂꯤꯞ, 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ ꯀꯩꯗꯧꯔꯤꯅꯣ? ꯀꯅꯥꯅꯣ? ꯀꯩꯒꯤꯅꯣ? ꯀꯩꯗꯧꯕ ꯌꯥꯎꯔꯒꯦ? ꯃꯁꯤ ꯄꯨꯝꯅ ꯅꯣꯏ ꯂꯩꯕꯗꯒꯤ ꯒꯥꯔꯤ ꯑꯍꯟꯕꯒ ꯇꯣꯡꯕ ꯉꯝꯗ꯭ꯔꯕꯅꯦ꯫ ꯍꯨꯔꯥꯜꯂꯒ ꯇꯣꯡꯅꯤ ꯈꯜꯂꯤꯕ ꯅꯃꯥꯏꯗꯣ ꯏꯀꯥꯏꯗ꯭ꯔꯣ? ꯁꯦꯟꯕꯨꯟ ꯄꯨꯊꯣꯛꯑꯒ ꯂꯩꯕꯗꯤ ꯉꯝꯗꯅ꯫ ꯁꯦꯟꯕꯨꯟ ꯄꯨꯊꯣꯛꯇꯅ ꯂꯩꯕ ꯉꯝꯗ꯭ꯔꯁꯨ ꯏꯝꯐꯥꯜ ꯐꯥꯏꯅꯥꯟꯁꯇ ꯆꯠꯂꯣ꯫ ꯑꯩꯁꯨ ꯑꯍꯟꯕ ꯂꯩ ꯉꯝꯗꯗꯅ ꯏꯝꯐꯥꯜ ꯐꯥꯏꯅꯥꯟꯁꯇꯒꯤ ꯂꯣꯟ ꯑꯣꯏꯅ ꯂꯧꯔꯨꯏ꯫ ꯏꯝꯐꯥꯜ ꯐꯥꯏꯅꯥꯟꯁꯅ ꯅꯣꯡꯃꯒꯤ ꯃꯅꯨꯡꯗ ꯒꯥꯔꯤ ꯂꯣꯟ ꯂꯧꯕ ꯌꯥꯕꯒꯤ ꯈꯨꯗꯣꯡꯆꯥꯕ ꯄꯤꯖꯔꯤ꯫ ꯑꯗꯣꯝꯅ ꯑꯄꯥꯝꯕ ꯃꯈꯜꯒꯤ ꯒꯥꯔꯤ ꯈꯨꯗꯤꯡꯃꯛ ꯂꯧꯕꯤꯕ ꯌꯥꯒꯅꯤ꯫ Montessori is an education for independence, preparing not just for school but life. Likla presents JJ Montessori, with trained and experienced teachers and a world-class infrastructure in Imphal city. JJ Montessori provides daycare, pre-nursery, nursery and kindergarten programs. ꯕ꯭ꯔꯦꯛꯀꯤ ꯇꯨꯡꯗ ꯃꯌꯥꯝꯕꯨ ꯇꯔꯥꯝꯅ ꯑꯣꯛꯆꯔꯤ꯫ ꯃꯁꯤ ꯃꯈꯥ ꯇꯥꯕ ꯄꯥꯎ ꯄꯤꯖꯔꯤ꯫ ꯁ꯭ꯔꯤ ꯁ꯭ꯔꯤ ꯑꯅꯨ ꯃꯍꯥꯄ꯭ꯔꯚꯨ ꯁꯦꯋꯥꯌꯠ ꯀꯃꯤꯇꯤ, ꯅꯕꯗꯤꯞ ꯙꯥꯝ, ꯋꯦꯁ ꯕꯦꯡꯒꯜꯅ ꯁꯤꯟꯗꯨꯅ ꯍꯣꯂꯤ ꯐꯦꯁꯇꯤꯚꯦꯜꯒ ꯃꯔꯤ ꯂꯩꯅꯅ 533ꯁꯨꯕ ꯁ꯭ꯔꯤ ꯁ꯭ꯔꯤ ꯒꯧꯔꯥꯡꯒ ꯃꯍꯥꯄ꯭ꯔꯚꯨꯒꯤ ꯆꯍꯤꯒꯤ ꯊꯧꯔꯝ ꯆꯠꯈꯤꯕ ꯐꯦꯕ꯭ꯔꯨꯋꯥꯔꯤꯒꯤ ꯇꯥꯡ 26ꯇꯒꯤ ꯅꯕꯗꯤꯞ ꯙꯥꯝꯗ ꯂꯩꯕ ꯁ꯭ꯔꯤ ꯁ꯭ꯔꯤ ꯑꯅꯨ ꯃꯍꯥꯄ꯭ꯔꯚꯨꯒꯤ ꯃꯟꯗꯤꯔꯗ ꯄꯥꯡꯊꯣꯛꯇꯨꯅ ꯂꯥꯛꯂꯤ꯫ ꯉꯁꯤꯁꯨ ꯍꯣꯂꯤ ꯐꯦꯁꯇꯤꯚꯦꯜꯒ ꯃꯔꯤ ꯂꯩꯅꯅ ꯇꯣꯉꯥꯟ ꯇꯣꯉꯥꯟꯕ ꯊꯧꯔꯝꯁꯤꯡ ꯄꯥꯡꯊꯣꯛꯈꯤ꯫ ꯉꯁꯤꯒꯤ ꯊꯧꯔꯝ ꯑꯗꯨꯗ ꯅꯦꯁꯅꯦꯜ ꯑꯦꯋꯥꯔꯗꯤ ꯁꯂꯥ ꯃꯥꯏꯄꯥꯛ, ꯁ꯭ꯔꯤ ꯁ꯭ꯔꯤ ꯑꯅꯨ ꯃꯍꯥꯄ꯭ꯔꯚꯨ ꯁꯦꯕꯥꯌꯠ ꯀꯃꯤꯇꯤ ꯅꯕꯗꯤꯞꯀꯤ ꯆꯦꯌꯔꯃꯦꯟ ꯔꯟꯖꯤꯞ ꯔꯥꯖꯀꯨꯃꯥꯔ, ꯏꯕꯣꯌꯥꯏꯃ ꯍꯣꯁꯄꯤꯇꯥꯜꯒꯤ ꯃꯦꯅꯦꯖꯤꯡ ꯗꯥꯏꯔꯦꯛꯇꯔ Th ꯍꯦꯔꯣ, ꯅꯥꯠ ꯀꯟꯕ ꯂꯨꯞ ꯃꯅꯤꯄꯨꯔꯒꯤ ꯄ꯭ꯔꯁꯤꯗꯦꯟꯠ Th ꯒꯨꯅꯆꯟꯗ꯭ꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯄꯥꯡꯊꯣꯛꯂꯤꯕ ꯊꯧꯔꯝꯁꯤꯡ ꯑꯁꯤꯒꯤ ꯃꯇꯥꯡꯗ ꯒꯨꯅꯆꯟꯗ꯭ꯔꯅ ꯋꯥꯐꯝ ꯀꯌꯥ ꯐꯣꯡꯗꯣꯔꯛꯂꯤ꯫ ꯍꯥꯏꯔꯤꯕ ꯃꯁꯤꯒꯤ ꯔꯁ ꯄꯨꯝꯅꯃꯛ ꯎꯔꯕ ꯈꯪꯂꯕ ꯔꯥꯖ ꯔꯤꯁꯤ ꯚꯩꯒꯆꯟꯗ꯭ꯔ ꯃꯍꯥꯔꯥꯖꯅ ꯁꯣꯛ 1683ꯗ ꯁ꯭ꯔꯤ ꯁ꯭ꯔꯤ ꯒꯣꯕꯤꯟꯗꯒꯤ ꯆꯔꯟꯗ ꯍꯣꯔꯤ ꯈꯦꯂꯥ ꯀꯠꯆꯈꯤ꯫ ꯑꯁꯨꯝꯅ ꯊꯝꯕꯤꯔꯝꯃꯤ꯫ ꯑꯁꯨꯝꯅ ꯂꯝꯗꯝ ꯑꯁꯤꯗ ꯃꯤꯑꯣꯏꯕꯒꯤ ꯄꯨꯛꯅꯤꯡ ꯏꯍꯨꯜ ꯇꯝꯂꯛꯄ ꯑꯉꯥꯡꯕ ꯃꯆꯨ ꯄꯥꯝꯂꯛꯄꯒꯤ ꯊꯧꯑꯣꯡꯕꯨ ꯑꯥꯕꯤꯔ ꯈꯦꯜ, ꯄꯤꯆꯀꯥꯔꯤ ꯈꯦꯂꯥ ꯑꯣꯏꯅ ꯁꯥꯟꯅꯔꯒ ꯃꯉꯥꯅꯤ ꯁꯨꯕ ꯅꯨꯃꯤꯠꯄꯨ ꯂꯥꯏ ꯀꯣꯛ ꯂꯨꯖꯕ, ꯂꯥꯏ ꯀꯩꯊꯦꯜ ꯀꯥꯕ ꯅꯠꯇ꯭ꯔꯒ ꯍꯂꯪꯀꯥꯔ ꯍꯥꯏꯅ ꯕꯤꯖꯣꯏ ꯒꯣꯕꯤꯟꯗꯗ ꯍꯣꯂꯤ ꯂꯣꯏꯁꯤꯜꯂꯤ꯫ ꯑꯁꯨꯝꯅ ꯃꯅꯤꯄꯨꯔꯗ ꯄꯥꯅꯥ ꯃꯔꯤ ꯈꯥꯏꯗꯣꯛꯇꯨꯅ ꯈꯨꯔꯥꯏ, ꯋꯥꯡꯈꯩ, ꯈ꯭ꯋꯥꯏ ꯌꯥꯏꯁ꯭ꯀꯨꯜ ꯍꯣꯂꯤ ꯗꯣꯜꯁꯤꯡ ꯆꯟꯗ꯭ꯔꯀꯤꯔꯇꯤ ꯃꯍꯥꯔꯥꯖꯒꯤ ꯑꯩꯈꯣꯏꯒꯤ ꯁꯦꯕꯥꯒꯤꯗꯃꯛ ꯍꯂꯤ ꯊꯧꯒꯜ ꯇꯧꯔꯛꯄꯗ ꯆꯟꯗ꯭ꯔꯀꯤꯔꯇꯤ ꯃꯍꯥꯔꯥꯖꯒꯤ ꯃꯃꯥꯛ ꯏꯕꯨꯡꯉꯣ ꯆꯤꯉꯥꯈꯝ ꯅꯣꯡꯊꯣꯝꯕꯅ ꯂꯨꯆꯤꯡꯕ ꯌꯥꯏꯁ꯭ꯀꯨꯜ ꯍꯣꯂꯤ ꯗꯣꯜꯅ ꯅꯥꯄꯨ ꯃꯆꯨꯒꯤ ꯐꯤꯖꯣꯜ ꯁꯦꯠꯇꯨꯅ ꯍꯂꯤ ꯀꯥꯔꯛꯄꯗ ꯐꯖꯃꯟꯈ꯭ꯔꯗꯨꯅ ꯃꯍꯥꯔꯥꯖꯅ ꯃꯃꯥꯛ ꯏꯕꯨꯡꯉꯣꯗ ꯍꯥꯏꯖꯔꯒ ꯌꯥꯅꯗꯨꯅ ꯒꯣꯕꯤꯟꯗꯗ ꯅꯥꯄꯨ ꯃꯆꯨ ꯀꯠꯊꯣꯛꯆꯔꯒ ꯌꯥꯏꯁ꯭ꯀꯨꯜ ꯍꯣꯂꯤꯒꯤꯅ ꯁꯥꯂꯨ ꯉꯥꯡꯕ ꯑꯣꯏꯈꯤꯕꯒꯤ ꯅꯨꯡꯉꯥꯏꯔꯕ ꯋꯥꯔꯤ ꯀꯌꯥ ꯑꯃꯁꯨ ꯂꯩꯔꯤ꯫ ꯏꯝꯐꯥꯜ ꯁꯤꯇꯤ ꯂꯨ ꯅꯥꯟꯅ ꯊꯝꯅꯅꯕ ꯁꯔꯀꯥꯔꯒꯤ ꯃꯔꯤ ꯂꯩꯅꯕ ꯗꯤꯄꯥꯔꯠꯃꯦꯟꯠꯅ ꯍꯣꯠꯅꯔꯕꯁꯨ ꯄ꯭ꯔꯖꯥꯁꯤꯡꯒꯤ ꯃꯇꯦꯡ ꯌꯥꯎꯗꯕꯅ ꯃꯄꯨꯡ ꯐꯥꯅ ꯃꯥꯏ ꯄꯥꯛꯄ ꯉꯝꯗ꯭ꯔꯦ꯫ ꯀꯪꯂꯥꯄꯥꯛ ꯄꯔꯤꯡꯗ ꯍꯧꯔꯤꯕ ꯎ ꯄꯥꯝꯕꯤꯒꯤ ꯃꯐꯝ ꯀꯌꯥꯗ ꯃꯤꯑꯣꯏ ꯀꯌꯥꯒꯤ ꯃꯄꯥꯟ ꯊꯣꯛꯆꯤꯟꯐꯝ ꯑꯣꯏꯔꯦ꯫ ꯍꯤꯔꯝ ꯑꯁꯤꯗ ꯔꯤꯄꯣꯔꯠ ꯑꯃ꯫ ꯃꯅꯤꯄꯨꯔꯒꯤ ꯃꯔꯨꯑꯣꯏꯕ ꯂꯥꯏꯐꯝꯂꯦꯟ ꯑꯃ ꯑꯣꯏꯔꯤꯕ ꯀꯪꯂꯥꯒꯤ ꯅꯣꯡꯆꯨꯞ ꯊꯪꯕ ꯁꯅꯥꯊꯣꯡꯒꯤ ꯑꯋꯥꯡ ꯄꯥꯟꯕ ꯀꯪꯂꯥ ꯄꯥꯠ ꯃꯔꯤꯜ ꯑꯃꯗꯤ ꯄꯦꯁꯦꯟꯖꯔ ꯆꯦꯟꯕ ꯇꯥꯇꯥ ꯃꯦꯖꯤꯛ ꯄꯥꯔꯀꯤꯡ ꯅꯥꯀꯟꯗ ꯅꯤꯡꯊꯤꯖꯅ ꯍꯧꯔꯤꯕ ꯎ ꯄꯥꯝꯕꯤꯁꯤꯡ ꯃꯤꯌꯥꯝꯅ ꯃꯄꯥꯟ ꯊꯣꯛꯆꯤꯟꯐꯝ ꯑꯣꯏꯕꯗꯒꯤ ꯑꯣꯟꯊꯣꯛꯄ ꯐꯤꯕꯝ ꯑꯃꯗ ꯂꯩꯔꯦ꯫ ꯑꯣꯏꯔꯤꯕ ꯐꯤꯕꯝ ꯑꯁꯤꯕꯨ ꯌꯦꯡꯕ ꯅꯨꯡꯉꯥꯏꯇꯕꯅ ꯑꯣꯏꯔꯝꯒꯅꯤ ꯊꯥꯖꯕ ꯑꯃꯗ ꯄꯔꯤꯡ ꯑꯁꯤꯗ ꯍꯧꯔꯤꯕ ꯅꯥꯁꯤꯛ ꯄꯥꯝꯕꯤ ꯑꯆꯧꯕ ꯑꯃꯒꯤ ꯃꯈꯣꯡꯗꯤ ꯋꯥꯆꯦꯠ ꯇꯧꯔꯒ ꯄꯜꯂꯤ ꯈꯥꯔꯤ꯫ ꯂꯣꯏꯅꯅ ꯄꯥꯠ ꯃꯄꯥꯟ ꯑꯁꯤꯗ ꯑꯃꯣꯠꯄ ꯍꯨꯟꯖꯤꯟꯐꯝ ꯑꯣꯏꯅ ꯗꯁꯕꯤꯟ ꯑꯃꯗꯒꯤ ꯍꯦꯟꯅ ꯂꯩꯕ ꯎꯗ꯭ꯔꯤ꯫ ꯂꯩꯔꯤꯕ ꯑꯁꯤꯁꯨ ꯁꯤꯖꯤꯟꯅꯕꯒꯤ ꯍꯩꯅꯕꯤ ꯂꯩꯇꯕꯅ ꯃꯤꯌꯥꯝꯅ ꯆꯥꯔꯒ ꯍꯨꯟꯗꯣꯛꯄꯒꯤ ꯑꯔꯦꯝ ꯑꯈꯥꯛꯅ ꯄꯥꯠ ꯃꯄꯥꯟ ꯑꯃꯁꯨꯡ ꯏꯇꯤꯍꯥꯁꯤꯛ ꯑꯣꯏꯔꯕ ꯄꯥꯠ ꯑꯁꯤꯕꯨ ꯃꯣꯠꯍꯜꯅꯕꯒꯤ ꯃꯁꯛ ꯑꯃ ꯑꯣꯏꯔꯤ꯫ ꯑꯃꯔꯣꯝꯗ ꯃꯅꯤꯄꯨꯔꯒꯤ ꯆꯥꯎꯊꯣꯛꯆꯅꯤꯡꯉꯥꯏ ꯑꯣꯏꯔꯤꯕ ꯁꯒꯣꯜ ꯀꯥꯡꯖꯩꯒꯤ ꯑꯃꯠꯇ ꯉꯥꯏꯔꯕ ꯁꯥꯟꯅꯕꯨꯡ ꯄꯣꯂꯣ ꯒ꯭ꯔꯥꯎꯟꯒꯤ ꯃꯅꯤꯡ ꯊꯪꯕ ꯁꯔꯨꯛ ꯑꯁꯤꯁꯨ ꯃꯤꯌꯥꯝꯒꯤ ꯃꯄꯥꯜ ꯊꯣꯛꯆꯤꯟꯐꯝ ꯑꯣꯏꯕꯇ ꯅꯠꯇꯅ ꯑꯃꯣꯠ ꯑꯀꯥꯏ ꯄꯩꯁꯤꯟꯐꯝ ꯑꯣꯟꯊꯣꯛꯂꯦ꯫ ꯄꯟꯕ ꯌꯥꯕꯗꯤ ꯃꯐꯝ ꯑꯁꯤꯗ ꯆꯍꯤ ꯈꯨꯗꯤꯡꯒꯤ ꯁꯉꯥꯏ ꯐꯦꯁꯇꯤꯚꯦꯜ ꯃꯅꯨꯡꯗ ꯑꯃꯗꯤ ꯑꯇꯣꯞꯄ ꯇꯣꯔꯅꯥꯃꯦꯟꯠꯁꯤꯡ ꯁꯤꯟꯗꯨꯅ ꯏꯟꯗꯤꯌꯥꯒꯤ ꯃꯄꯥꯟ ꯂꯩꯕꯥꯛ ꯀꯌꯥꯗꯒꯤ ꯁꯥꯟꯅꯔꯣꯏ ꯀꯌꯥꯅ ꯁꯔꯨꯛ ꯌꯥꯔꯕꯇ ꯅꯠꯇꯅ ꯃꯅꯤꯄꯨꯔ ꯑꯃꯗꯤ ꯏꯟꯗꯤꯌꯥꯒꯤ ꯃꯔꯨ ꯑꯣꯏꯕ ꯃꯤꯑꯣꯏ ꯀꯌꯥ ꯂꯥꯛꯂꯤꯕ ꯃꯐꯝꯅꯤ꯫ ꯂꯥꯛꯂꯤꯕ ꯋꯥꯐꯝꯗꯤ ꯑꯣꯏꯔꯤꯕ ꯐꯤꯕꯝ ꯑꯁꯤ ꯃꯤꯌꯥꯝꯅ ꯒ꯭ꯌꯥꯟ ꯇꯥꯗꯕꯗꯒꯤ ꯊꯣꯛꯄꯅꯤ ꯍꯥꯏꯒꯗ꯭ꯔꯥ, ꯅꯠꯇ꯭ꯔꯒ ꯃꯔꯤ ꯂꯩꯅꯕ ꯒꯚꯔꯟꯃꯦꯟꯠꯀꯤ ꯗꯤꯄꯥꯔꯠꯃꯦꯟꯠꯀꯤ ꯑꯁꯣꯟꯕꯅꯤ ꯍꯥꯏꯒꯗ꯭ꯔꯥ, ꯅꯠꯇ꯭ꯔꯒ ꯑꯅꯤꯃꯛꯀꯤ ꯑꯣꯏꯔꯣꯏꯗꯕ꯭ꯔꯥ? ꯑꯃꯕꯨ ꯑꯣꯏꯔꯕꯁꯨ ꯂꯩꯔꯤꯕ ꯐꯤꯕꯝ ꯑꯁꯤꯃꯛꯇꯤ ꯏꯟꯗꯤꯌꯥ ꯄꯨꯝꯕꯒꯤ ꯑꯣꯏꯅ ꯆꯪꯁꯤꯜꯂꯛꯂꯤꯕ ꯀ꯭ꯂꯤꯟ ꯏꯟꯗꯤꯌꯥ ꯃꯤꯁꯟꯒꯤ ꯃꯥꯌꯣꯛꯇ ꯍꯪꯕ ꯑꯆꯧꯕ ꯋꯥꯍꯪ ꯑꯃꯒꯨꯝꯕꯅꯤ꯫ ISTVꯒꯤꯗꯃꯛ ꯄꯥꯎꯗꯝꯖꯔꯤꯕ ꯔꯤꯅꯥ ꯅꯣꯡꯃꯥꯏꯊꯦꯝ ꯑꯃꯗꯤ ꯑꯕꯣꯏ꯫ ꯂꯝꯗꯥꯟ ꯈꯨꯜꯒꯤ ꯂꯧ ꯎꯐꯝ ꯑꯃꯗꯤ ꯎꯃꯪ ꯌꯣꯛꯐꯝ ꯑꯣꯏꯔꯤꯕ ꯀ꯭ꯋꯥ ꯏꯪꯈꯣꯜꯗ ꯃꯤꯑꯣꯏ ꯈꯔꯅ ꯄꯥꯛꯇꯛꯅꯅ ꯎꯃꯪ ꯀꯣꯛꯊꯣꯛꯂꯦ꯫ ꯃꯔꯤ ꯂꯩꯅꯕꯁꯤꯡꯗ ꯋꯥꯀꯠꯄꯗ ꯊꯤꯡꯕꯤꯌꯨ ꯍꯥꯏꯕ ꯌꯥꯗ꯭ꯔꯦ ꯍꯥꯏꯅ ꯂꯝꯗꯥꯟ ꯚꯤꯂꯦꯖ ꯑꯣꯊꯣꯔꯤꯇꯤꯒꯤ ꯂꯣꯐꯨꯜ ꯆꯤꯐ M ꯑꯆꯝꯅ ꯐꯣꯡꯗꯣꯔꯛꯂꯤ꯫ ISTVꯒ ꯑꯈꯟꯅꯅ ꯎꯅꯕ ꯑꯃꯗ ꯑꯆꯝꯅ ꯃꯈꯥ ꯇꯥꯔꯛꯈꯤꯕꯗ, ꯂꯧ ꯎꯕ ꯌꯥꯕ ꯃꯐꯝ ꯂꯧ ꯄꯔꯤ 40ꯔꯣꯝ ꯆꯥꯎꯕ ꯑꯃꯗꯤ ꯃꯗꯨꯒꯤ ꯑꯀꯣꯏꯕꯗ ꯃꯇꯝ ꯀꯌꯥꯗꯒꯤ ꯌꯣꯛꯇꯨꯅ ꯂꯥꯛꯂꯕ ꯎꯃꯪꯒꯤ ꯄꯣꯠꯊꯣꯛꯁꯤꯡ ꯃꯤꯑꯣꯏ ꯈꯔꯅ ꯚꯤꯂꯦꯖ ꯑꯣꯊꯣꯔꯤꯇꯤꯒꯤ ꯑꯌꯥꯕ ꯌꯥꯎꯗꯅ ꯀꯣꯛꯊꯣꯛꯄ ꯑꯃꯗꯤ ꯃꯥꯡꯍꯟꯕꯒꯤ ꯊꯕꯛ ꯆꯠꯊꯔꯛꯂꯤ꯫ ꯊꯧꯑꯣꯡ ꯑꯁꯤ ꯊꯤꯡꯕꯤꯅꯕ ꯕꯤꯁꯅꯨꯄꯨꯔ ꯐꯣꯔꯦꯁꯠ ꯗꯤꯕꯤꯖꯟꯗ ꯋꯥꯀꯠꯂꯨꯕ ꯃꯇꯝꯗ ꯆꯨꯔꯥꯆꯥꯟꯄꯨꯔ ꯐꯣꯔꯦꯁꯠ ꯗꯤꯕꯤꯖꯟꯒꯤ ꯃꯅꯨꯡ ꯆꯜꯂꯤ ꯍꯥꯏꯗꯨꯅ ꯆꯨꯔꯥꯆꯥꯟꯄꯨꯔꯔꯣꯝꯗ ꯋꯥꯀꯠꯂꯨꯅꯕ ꯍꯥꯏꯔꯛꯈꯤ꯫ ꯆꯨꯔꯥꯆꯥꯟꯄꯨꯔꯗ ꯆꯠꯂꯨꯕ ꯃꯇꯝꯗꯅ ꯃꯐꯝ ꯑꯗꯨꯗꯒꯤ ꯄꯨꯊꯣꯔꯛꯄ ꯄꯣꯠꯊꯣꯛꯁꯤꯡꯒꯤ ꯔꯦꯚꯤꯅ꯭ꯌꯨ ꯈꯣꯝꯕꯒꯤ ꯊꯕꯛ ꯕꯤꯁꯅꯨꯄꯨꯔꯅ ꯇꯧꯕ ꯃꯔꯝꯅ ꯂꯧꯈꯠꯐꯝ ꯊꯣꯛꯄ ꯊꯕꯛꯁꯤꯡ ꯕꯤꯁꯅꯨꯄꯨꯔ DFOꯅ ꯇꯧꯒꯗꯕꯅꯤ ꯍꯥꯏꯗꯨꯅ ꯏꯟꯊꯣꯛ ꯏꯟꯁꯤꯟ ꯇꯧꯗꯨꯅ ꯂꯩꯔꯦ꯫ ꯑꯣꯐꯤꯁꯤꯌꯦꯜꯁꯤꯡꯒꯤ ꯊꯧꯑꯣꯡ ꯄꯦꯟꯗꯕꯗꯒꯤ ꯈꯨꯟꯖꯥꯁꯤꯡꯅ ꯎꯃꯪ ꯀꯣꯛꯊꯣꯛꯂꯤꯕ ꯃꯐꯝꯁꯤꯡ ꯌꯦꯡꯁꯤꯟꯕꯒꯤ ꯊꯕꯛ ꯆꯠꯊꯕꯗ ꯎ ꯌꯥꯜꯂꯝꯕ ꯃꯤꯑꯣꯏꯁꯤꯡꯗꯒꯤ ꯁꯤꯡꯖꯪ, ꯕꯤꯔꯆꯥꯅꯆꯤꯡꯕ ꯈꯨꯠꯂꯥꯏ ꯀꯌꯥ ꯐꯥꯒꯠꯂꯦ꯫ ꯃꯈꯥ ꯇꯥꯅ ꯈꯨꯟꯖꯥꯁꯤꯡꯅ ꯑꯁꯨꯝꯅ ꯎꯃꯪ ꯀꯣꯛꯊꯣꯛꯄ ꯊꯤꯡꯕꯒꯤ ꯊꯕꯛ ꯆꯠꯊꯗꯨꯅ ꯂꯩꯔꯕꯗꯤ ꯈꯠꯅ ꯆꯩꯅꯕ ꯄꯥꯝꯗꯕ ꯊꯧꯗꯣꯛ ꯀꯌꯥ ꯊꯣꯛꯂꯛꯄ ꯌꯥꯕꯒꯤ ꯃꯤꯄꯥꯏꯕ ꯂꯩꯔꯦ꯫ ꯃꯔꯝ ꯑꯁꯤꯅ ꯃꯔꯤ ꯂꯩꯅꯕ ꯐꯣꯔꯦꯁꯠ ꯃꯤꯅꯤꯁꯇꯔ ꯌꯥꯎꯅ ꯐꯣꯔꯦꯁꯠ ꯗꯤꯄꯥꯔꯠꯃꯦꯟꯠꯀꯤ ꯃꯀꯣꯛ ꯊꯣꯡꯕꯁꯤꯡꯅ ꯑꯣꯏꯔꯛꯂꯤꯕ ꯐꯤꯕꯝ ꯑꯁꯤ ꯌꯦꯡꯁꯤꯟꯕꯤꯌꯨ ꯍꯥꯏꯈꯤ꯫ ꯇꯧꯕ ꯇꯥꯔꯗꯤ ꯀꯅꯥꯅ ꯃꯁꯤ ꯏꯟꯀ꯭ꯋꯥꯔꯤꯁꯦ ꯑꯆꯨꯝꯕ ꯗꯤꯕꯤꯖꯟ, ꯐꯣꯔꯦꯁꯠ ꯗꯤꯕꯤꯖꯟꯁꯤ ꯆꯨꯔꯆꯥꯟꯄꯨꯔꯅ ꯇꯧꯒꯗ꯭ꯔꯥ, ꯕꯤꯁꯦꯟꯄꯨꯔꯅ ꯇꯧꯒꯗ꯭ꯔꯥ ꯍꯥꯏꯕꯁꯦ ꯃꯁꯤ ꯇꯪ ꯇꯥꯕ ꯑꯝꯇ ꯑꯩꯈꯣꯏ ꯀꯟꯐꯥꯔꯝ ꯇꯧꯅꯤꯡꯉꯤ꯫ ꯃꯁꯤ ꯃꯔꯤ ꯂꯩꯅꯕ ꯀꯟꯁꯔꯟ ꯑꯩꯈꯣꯏ ꯗꯤꯄꯥꯔꯠꯃꯦꯟꯠ, ꯀꯟꯁꯔꯟ ꯑꯣꯅꯔꯦꯕꯜ ꯃꯤꯅꯤꯁꯇꯔ ꯑꯃꯅ ꯌꯥꯔꯒꯗꯤ ꯃꯁꯤ ꯑꯊꯨꯕ ꯃꯇꯝꯗ ꯑꯦꯛꯁꯟ ꯂꯧꯈꯠꯄꯤꯔꯒ ꯀꯔꯝꯕ DFO, ꯀꯔꯝꯕ ꯐꯣꯔꯦꯁꯠꯅ ꯃꯁꯤ ꯑꯦꯛꯁꯟ ꯂꯧꯒꯗ꯭ꯔꯥ, ꯅꯠꯇ꯭ꯔꯒ ꯑꯣꯅꯔꯦꯕꯜ ꯃꯟꯇ꯭ꯔꯤ ꯃꯁꯥꯃꯛ ꯃꯁꯨ ꯆꯨꯝꯃꯤ ꯆꯨꯝꯗꯦ ꯍꯥꯏꯕꯗꯨ ꯑꯩꯈꯣꯏꯗ, ꯑꯩ ꯂꯣꯐꯨꯜ ꯍꯦꯔꯤꯗꯤꯇꯔꯤ ꯆꯤꯐꯅꯤ, ꯑꯩꯉꯣꯟꯗ ꯑꯃꯨꯛꯇꯪ ꯄꯥꯎ ꯐꯥꯎꯅꯔꯒ ꯑꯩꯈꯣꯏ ꯍꯧꯖꯤꯛ ꯑꯣꯅꯔꯦꯕꯜ ꯃꯤꯅꯤꯁꯇꯔ ꯃꯁꯥꯃꯛ ꯑꯩꯈꯣꯏ ꯎꯅꯅꯤꯡꯉꯤ꯫ ꯑꯗꯨꯒ ꯇꯧꯔꯤꯕ ꯄꯨꯝꯅꯃꯛ ꯑꯗꯨ ꯂꯥꯟꯕ꯭ꯔꯥ ꯆꯨꯝꯕ꯭ꯔꯥ ꯍꯥꯏꯕꯗꯨ ꯃꯗꯨ ꯑꯃꯨꯛꯇꯪ ꯅꯥꯈꯩ ꯁꯦꯡꯅ ꯃꯁꯤ ꯑꯦꯛꯁꯟ ꯂꯧꯐꯝ ꯊꯣꯛꯄ ꯑꯣꯏꯔꯁꯨ ꯂꯧꯕꯤꯕ ꯍꯥꯏꯕꯁꯦ ꯑꯩꯈꯣꯏ ꯄꯥꯝꯃꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯨꯃꯤꯠ 5ꯅꯤ ꯆꯨꯞꯅ ꯆꯠꯊꯒꯗꯕ ꯌꯥꯎꯁꯪ ꯀꯨꯝꯍꯩ ꯉꯁꯤꯗꯒꯤ ꯍꯧꯈ꯭ꯔꯦ꯫ ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯡꯊꯣꯛꯄꯁꯨ ꯍꯧꯅꯈ꯭ꯔꯦ꯫ ꯑꯃꯗꯤ ꯑꯝꯖꯨꯒꯤ ꯁ꯭ꯄꯣꯔꯠꯁ ꯃꯤꯠꯇ ꯉꯁꯤ ꯐꯥꯎꯕꯗ ISTVꯅ ꯒꯣꯜ ꯅꯤꯄꯥꯜ, ꯁꯤꯜꯚꯔ ꯑꯍꯨꯝ, ꯕ꯭ꯔꯣꯟꯖ ꯑꯍꯨꯝ ꯐꯪꯗꯨꯅ ꯈ꯭ꯋꯥꯏꯗꯒꯤ ꯌꯥꯝꯅ ꯃꯦꯗꯜ ꯐꯪꯗꯨꯅ ꯃꯥꯡꯖꯤꯟ ꯊꯥꯗꯨꯅ ꯆꯠꯂꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫